ꯇ꯭ꯔꯣꯐꯤꯗꯤ ꯂꯩꯌꯦꯕ꯫ ꯕꯤꯕꯥꯗꯤ ꯏꯁꯩ ꯂꯥꯛꯀꯥꯟꯗ ꯃꯗꯨꯗ ꯑꯁ ꯑꯩꯅ ꯑꯦꯛꯇꯤꯡꯒ ꯇꯧꯔꯒ ꯌꯥꯝ ꯄꯥꯝꯃꯦꯕ꯫ Good morning, guys. Welcome back to my channel. ꯃꯌꯥꯝ ꯅꯨꯡꯉꯥꯏꯕ꯭ꯔꯥ ꯈꯜꯂꯤ꯫ ꯉꯔꯥꯡꯒꯤ ꯑꯩꯅ ꯇꯤꯖꯔ ꯃ꯭ꯌꯨꯖꯤꯛ ꯑꯦꯜꯕꯝ ꯚꯤꯗꯤꯑꯣꯒꯤ ꯃꯤꯁ ꯂꯣ? ꯀꯅꯥꯝ ꯆꯪꯉꯛꯇ꯭ꯔꯤꯕꯣ ꯑꯣꯟꯂꯥꯏꯟꯗ? 8:30ꯗꯒꯤ ꯅꯠꯇ꯭ꯔꯣ ꯅꯣꯏ ꯀ꯭ꯂꯥꯁ? ꯇꯧꯔꯣ, ꯇꯧꯔꯣ, ꯌꯦꯡꯉꯣ꯫ ꯉꯔꯥꯡ ꯃ꯭ꯌꯨꯖꯤꯛ ꯑꯦꯜꯕꯝ ꯚꯤꯗꯤꯑꯣꯒꯤ ꯇꯤꯖꯔ ꯍꯥꯏꯕꯗꯣ, ꯃꯗꯨꯗꯣ ꯍꯥꯟꯅ ꯏꯁꯩ ꯍꯥꯟꯅ ꯁꯦꯝꯒꯗꯕ ꯈꯔ ꯂꯩꯔꯤꯕꯀꯣ, ꯃꯗꯨ ꯁꯦꯝꯃꯣꯗꯤ ꯍꯥꯏꯈ꯭ꯔꯕꯅꯦꯕ꯫ ꯑꯗꯨ ꯃꯥ ꯅꯣꯡ ꯅꯤꯅꯤꯁꯤꯗ ꯁꯦꯝꯃꯛꯀꯗ꯭ꯔꯥ ꯈꯪꯗꯦꯕꯀꯣ꯫ ꯑꯗꯨꯅ ꯃ꯭ꯌꯨꯖꯤꯛ ꯑꯦꯜꯕꯝ ꯚꯤꯗꯤꯑꯣꯒꯤꯗꯣ ꯁꯣꯡꯗꯣ ꯈꯔ ꯁꯦꯝꯗꯣꯛꯀꯗꯕ ꯈꯔ ꯂꯩꯔꯤꯕ꯫ ꯁꯦꯝꯗꯣꯛꯄ ꯃꯤꯟꯁ ꯃꯥꯒꯤ ꯃ꯭ꯌꯨꯖꯤꯛ ꯅꯨꯡ ꯈꯔ ꯍꯥꯞꯆꯤꯟꯒꯗꯕ, ꯑꯗꯒꯤ ꯅꯨꯄꯤꯅꯒ ꯉꯪꯒꯗꯕ ꯃꯇꯦꯛ ꯃꯔꯥꯡ ꯈꯔ ꯌꯥꯎꯔꯤꯕꯀꯣ, ꯃꯗꯨ ꯁꯦꯝꯃꯣꯅ ꯍꯥꯏꯈ꯭ꯔꯕꯅꯦꯕ꯫ ꯃꯗꯨ ꯍꯦꯛ ꯁꯦꯝꯕ ꯂꯣꯏꯔꯒ ꯇꯤꯖꯔ ꯁꯦꯝꯃꯛꯇꯣꯏꯅꯦꯕ꯫ ꯑꯗꯨꯅ ꯅꯣꯡ ꯅꯤꯅꯤꯁꯤꯗ ꯉꯝꯒꯗ꯭ꯔꯥ ꯉꯝꯃꯣꯏꯗ꯭ꯔꯥ ꯍꯥꯏꯕꯒꯤ ꯀꯣꯏꯁꯟ ꯑꯃꯁꯨ ꯑꯃꯨꯛ ꯑꯦꯔꯥꯏꯁ ꯇꯧꯔꯤꯕꯀꯣ ꯑꯩꯈꯣꯏꯗ꯫ ꯑꯗꯨꯒꯤꯅꯦ꯫ ꯑꯗꯨꯅ ꯑꯍꯥꯟꯕꯗ ꯐꯣꯇꯣ ꯍꯥꯟꯅ ꯁꯦꯝꯃꯒ ꯐꯣꯇꯣ ꯍꯥꯟꯅ ꯊꯥꯒꯠꯂꯛꯀꯗ꯭ꯔꯥ ꯈꯪꯗꯦꯕ꯫ ꯊꯣꯏꯕꯤ, ꯇꯟ ꯆꯥꯒꯗ꯭ꯔꯥ? ꯆꯥꯔꯣꯏꯌꯦ? ꯑꯉꯥꯎꯕꯤ? ꯀꯥꯁꯥ? ꯀꯩ ꯂꯩ? ꯑꯧ, ꯌꯥꯏ, ꯑꯗꯨꯅꯤ, ꯒ꯭ꯂꯥꯁꯁꯨ ꯂꯩꯔꯦ, ꯂꯥꯛꯑꯣ, ꯁꯤ ꯂꯥꯛꯑꯣ꯫ ꯄꯣꯠꯇꯨ ꯂꯣꯏꯅꯅꯕ ꯑꯝꯇꯪ ꯇꯧꯗꯗꯤ꯫ ꯑꯩꯗꯤ ꯅꯠꯇꯦ, ꯏꯁꯩꯗꯣ ꯀꯩ ꯐꯥꯎꯅꯒꯦ? ꯏꯁꯩꯗꯤ ꯅꯨꯡꯗꯥꯡ ꯀꯩꯅꯣ ꯇꯧꯗꯦ꯫ ꯅꯠꯇꯦꯍꯦ, ꯑꯔꯨꯟ꯫ ꯑꯔꯨꯟꯗꯣ ꯑꯌꯨꯛꯇ ꯍꯣꯔꯦꯟ ꯄꯨꯡ 10, 11 ꯐꯥꯎꯅꯁꯦ ꯍꯥꯏꯕꯅꯤ꯫ ꯒꯥꯔꯤꯁꯦ, ꯒꯥꯔꯤ ꯆꯠꯂꯗꯣꯏꯔꯣ? ꯒꯥꯔꯤ, ꯑꯩꯗꯤ ꯍꯧꯖꯤꯛ ꯏꯔꯨꯖꯕ ꯑꯃꯨꯛ ꯆꯪꯈ꯭ꯔꯅꯤ꯫ ꯑꯊꯨꯕ ꯂꯩꯇꯦ, ꯃꯥ ꯊꯧꯕꯥꯜꯗꯩ ꯊꯧꯕ ꯂꯩ ꯍꯥꯏꯌꯦꯕ꯫ ꯑꯣ꯫ ꯄꯨꯡꯈꯥꯏꯃꯨꯛ ꯈꯔ ꯆꯪꯈꯤꯅꯤ ꯌꯧꯕꯗ ꯍꯥꯏꯌꯦꯕ꯫ ꯑꯣ, ꯌꯥꯔꯦ, ꯑꯗ ꯑꯩ ꯑꯉꯥꯡꯁꯤꯡ ꯂꯥꯏꯔꯤꯛ ꯏꯜꯂꯒ ꯂꯥꯛꯀꯅꯤꯅ ꯑꯩ ꯉꯥꯏꯔꯝꯃꯁꯨ ꯉꯥꯏꯔꯝꯃꯒꯦ ꯍꯥꯏꯕ꯫ ꯅꯣꯏ ꯇꯧꯗꯧꯕ ꯇꯧꯔꯣ, ꯅꯣꯏ ꯑꯅꯤ ꯄꯨꯜꯂ ꯍꯥꯏꯔ ꯀꯥꯟꯗ ꯀꯩꯅꯣ ꯇꯧ꯫ ꯑꯩꯅ ꯍꯥꯏꯅꯤꯡꯕ ꯑꯃ ꯂꯩ, ꯂꯥꯁꯀ ꯂꯩꯔꯤꯉꯩꯗ ꯅꯣꯏ ꯇꯣꯂꯨ ꯑꯝꯇ ꯊꯥꯡꯗꯣꯛꯑ ꯁꯥꯏ ꯑꯃ ꯊꯝꯃꯨ꯫ ꯏꯁꯤꯡꯁꯦ ꯊꯝꯅꯤꯡꯁꯦ ꯂꯩ, ꯏꯁꯤꯡ ꯌꯥꯝ ꯁꯤꯖꯤꯟꯅꯩ, ꯏꯁꯤꯡ ꯂꯩꯔꯝꯃꯣꯏ꯫ ꯇꯣꯂꯨ ꯑꯃ ꯊꯥꯡꯗꯣꯛꯁꯦ꯫ ꯇꯣꯂꯨ ꯊꯥꯡꯗꯣꯛꯑꯣ꯫ ꯍꯧꯖꯤꯛ ꯍꯥꯏꯗꯣ ꯑꯩꯈꯣꯏ ꯕꯥꯒꯤ ꯒꯥꯔꯤꯒꯤ ꯁ꯭ꯇꯥꯔꯇꯔꯗꯣ ꯌꯦꯡꯕ ꯆꯠꯀꯗꯕ꯫ ꯀꯩꯅꯣ ꯇꯧꯋꯦ, ꯄꯨꯡ 9:30ꯗ ꯆꯠꯂꯁꯤꯀꯣ꯫ ꯅꯪ ꯃꯔꯨꯞꯀꯤ ꯄꯩꯁꯥꯗꯣ 5000ꯗꯦ꯫ ꯊꯕꯛ ꯌꯥꯝ ꯌꯥꯝꯃꯤ꯫ ꯌꯦꯡꯀꯣ, ꯍꯧꯖꯤꯛ ꯑꯩ ꯍꯧꯖꯤꯛ ꯊꯕꯛ, ꯑꯩꯒꯤ ꯅꯨꯄꯤꯒ ꯊꯕꯛ ꯍꯥꯏꯕ ꯀꯥꯟꯗ ꯃꯥꯁꯦ ꯄꯨꯗꯣꯏꯅꯦꯕ, ꯈꯪꯕ꯭ꯔꯥ? ꯀ꯭ꯋꯥꯀꯩꯊꯦꯜ ꯊꯥꯗꯕꯤꯔꯝꯗꯣꯏꯅꯦꯕ꯫ ꯃꯥꯅ ꯑꯩꯉꯣꯟꯗ ꯕꯥꯏ ꯕꯥꯏ ꯇꯧꯗ꯭ꯔꯤ, ꯍꯧꯖꯤꯛ ꯕꯥꯏ ꯕꯥꯏ ꯇꯧꯗ꯭ꯔꯤ꯫ ꯅꯪ ꯑꯩꯉꯣꯟꯗ ꯀꯩꯗꯧꯕ ꯍꯧꯖꯤꯛꯀꯤꯗꯣ? ꯑꯉꯥꯎꯕꯒ ꯍꯥꯏꯁꯦ꯫ ꯑꯇꯩꯗꯤ ꯀꯃꯥꯏꯅ ꯇꯧꯕ? ꯑꯁ, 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 ꯑꯁ꯫ ꯑꯩꯉꯣꯟꯗ ꯀꯩꯅꯣꯒ ꯃꯣꯏꯒ ꯊꯣꯛꯆꯤꯜꯂꯝꯃꯤ ꯌꯦꯡꯉꯨ꯫ ꯐꯩ, ꯐꯩ, ꯅꯪ ꯍꯧꯖꯤꯛ ꯑꯩꯅ ꯄꯨꯔꯣꯏꯕ꯫ ꯕꯥꯆꯧꯅ ꯅꯪ ꯄꯨꯗꯣꯏꯅꯦꯕꯀꯣ, ꯀ꯭ꯋꯥꯀꯩꯊꯦꯜꯗ ꯄꯨꯔꯔꯣꯏ ꯅꯪ ꯍꯧꯖꯤꯛ꯫ ꯑꯩꯅ ꯄꯨꯔꯣꯏ ꯍꯥꯏꯔꯒ ꯑꯃꯁꯨ ꯌꯥꯎꯔꯛꯑꯦꯕ ꯑꯗꯨ ꯁꯤꯗ꯫ ꯁꯦ, ꯉꯁꯥꯏ ꯑꯩꯉꯣꯟꯗ ꯂꯛꯅꯈꯤꯕꯗꯣ꯫ ꯍꯥ? ꯍꯧꯖꯤꯛ ꯑꯩꯅ ꯅꯪ ꯉꯁꯥꯏ ꯕꯥꯆꯧꯅ ꯍꯥꯏꯕꯗꯣ, ꯂꯛꯅꯔꯛꯀꯅꯨ, ꯑꯩꯅ ꯄꯨꯔꯣꯏ ꯍꯥꯏꯕꯗꯣ꯫ ꯃꯣꯏꯅ ꯀ꯭ꯋꯥꯀꯩꯊꯦꯜꯗ ꯊꯥꯗꯔꯝꯒꯗꯕꯀꯣ, ꯃꯣꯏ ꯃꯕꯣꯛꯈꯣꯏꯗ꯫ ꯑꯩꯈꯣꯏ ꯅꯦꯅꯒꯤ ꯐꯦꯟ ꯑꯅꯤꯁꯤꯗꯤ ꯄꯨꯗ ꯌꯥꯗꯕ ꯅꯠꯇ꯭ꯔꯗꯤ ꯍꯣꯔꯦꯟ ꯑꯩꯉꯣꯟꯗ ꯅꯞꯄꯒ ꯑꯗꯨꯝ ꯂꯩꯗꯣꯏꯕ꯫ ꯌꯦꯡꯉꯨꯅꯦ, ꯁꯣꯏꯖꯤ ꯌꯦꯡꯉꯨꯅꯦ꯫ ꯑꯦꯂꯦꯞꯀꯤ ꯐꯣꯝ ꯊꯥꯕꯒꯤ ꯃꯤ ꯃꯌꯥꯝꯁꯦ꯫ ꯎꯔꯕ? ꯑꯁ꯫ ꯁꯤꯗ ꯑꯃꯨꯛꯇꯪ ꯇꯝꯖꯔꯗꯤꯅ ꯃꯌꯥꯝꯁꯦ꯫ ꯁꯤꯗ ꯏꯁꯤꯡ ꯆꯥꯏꯔꯤꯁꯦ ꯀꯅꯥꯅꯣꯃꯗꯤ ꯂꯥꯛꯇꯣꯔꯦꯕ꯫ ꯁꯤꯅꯦ ꯅꯥꯟꯊꯣꯛꯇꯣꯏꯅꯤ ꯁꯤꯁꯦ꯫ ꯁꯤꯗ ꯂꯩꯅꯥꯡ ꯌꯥꯝ ꯇꯥꯏꯁꯦ꯫ ꯒꯥꯔꯤ ꯑꯆꯧꯕꯕꯨꯗꯤ ꯐꯕꯀꯣ, ꯒꯥꯔꯤ ꯃꯆꯥꯅꯦꯕ ꯁꯤꯗ ꯅꯥꯟꯊꯣꯛꯇꯣꯏꯁꯦ꯫ ꯅꯨꯡꯗꯥꯡꯒꯨꯝꯕ ꯆꯥꯏꯔꯗꯤ ꯐꯒꯗꯕꯅꯤ ꯃꯣꯏꯒꯤꯁꯦ꯫ ꯑꯁ, ꯑꯁ, ꯇꯣ ꯈꯪꯉꯕ? ꯑꯁ, ꯒꯥꯔꯤ ꯂꯣꯏ ꯃꯣꯠꯂꯦꯅꯦꯍꯦ, ꯈꯔ ꯃꯣꯠꯄꯒ ꯑꯩꯁꯦ꯫ ꯄꯩꯁꯥꯅꯤ ꯁꯤ ꯏꯁꯤꯡ ꯆꯥꯏꯁꯦ, ꯇꯥꯇꯥꯗ ꯆꯪꯉꯦ꯫ ꯄꯩꯁꯥꯕꯨꯗꯤ ꯄꯩꯁꯥꯅꯤ ꯈꯪꯉꯦ꯫ ꯑꯗꯨꯗ ꯚꯔꯥ ꯌꯧꯔꯝꯃꯣꯏꯕ ꯃꯣꯏ ꯈꯨꯠꯁꯥ꯫ ꯌꯧꯔꯝꯃꯣꯏꯌꯦ꯫ ꯇꯩꯔꯒ ꯊꯣꯏꯕꯤ, ꯀꯩꯗꯧꯏꯅꯣ ꯁꯦ? ꯄꯨꯊꯕ ꯑꯣꯏꯔꯗꯤ ꯐꯕ, ꯂꯩꯕꯥꯛꯅ ꯂꯣꯏ ꯇꯣꯡꯈꯠꯂꯦ, ꯊꯥꯗꯔꯦ꯫ ꯑꯗ ꯁꯤ ꯇꯨꯗꯣꯏꯅꯦꯃꯦ ꯒꯥꯔꯤ ꯃꯆꯥ꯫ ꯂꯩꯅꯥꯡ ꯊꯣꯛꯂꯛꯏꯁꯦꯕ ꯁꯤꯁꯦ꯫ ꯈꯪꯗꯦ, ꯑꯦꯛꯁꯤꯗꯦꯟ ꯑꯣꯏꯔꯁꯦ꯫ ꯁ꯭ꯋꯥꯏꯗꯁꯨ ꯁ꯭ꯄꯤꯗ ꯕ꯭ꯔꯦꯀꯔ ꯍꯥꯞꯄꯗꯨꯅꯤꯅꯦ꯫ ꯅꯨꯡꯗꯥꯡ ꯆꯥꯏꯒꯗꯧꯅꯦꯕ ꯃꯤ ꯂꯩꯇ꯭ꯔꯤꯀꯥꯟꯗ꯫ ꯃꯥꯅꯦ, ꯅꯨꯡꯗꯥꯡ ꯆꯥꯏꯒꯗꯕ ꯊꯕꯛꯅꯦ꯫ ꯇꯨꯅꯤ, ꯇꯨꯅꯤ꯫ ꯍꯟꯗꯣ꯫ ꯍꯟꯗꯣ꯫ ꯀꯩ ꯇꯧ? ꯕꯥꯏ ꯕꯥꯏ꯫ ꯕꯥꯆꯧꯗ ꯕꯥꯏ ꯕꯥꯏ꯫ Thank you. ꯍꯣꯔꯦꯟ ꯃꯃꯥꯕꯤ ꯑꯆꯥꯄꯣꯠ ꯂꯩꯔꯛꯎꯀꯣ꯫ ꯀꯩ ꯂꯩꯔꯛꯀꯗꯣꯏꯅꯣ? ꯍꯦꯟꯖꯥꯡ ꯄꯨꯔꯛꯀꯅꯤ꯫ ꯍꯦꯟꯖꯥꯡ ꯄꯨꯔꯛꯀꯗꯣꯏꯔꯣ ꯅꯪ ꯀꯩꯊꯦꯜꯗꯒ? ꯌꯦꯟ ꯊꯣꯡꯕ ꯄꯨꯔꯛꯎꯀꯣ ꯍꯣꯔꯦꯟ꯫ ꯆꯤꯛꯀꯟ ꯄꯨꯔꯛꯎꯀꯣ, ꯆꯤꯛꯀꯟ꯫ ꯑꯝꯇ ꯑꯉꯥꯎꯕ ꯑꯝꯇ ꯍꯥꯏꯔꯛꯎꯗꯅ꯫ ꯕꯥꯏ ꯕꯥꯏ꯫ ꯀꯣ꯫ ꯑꯦꯔꯥ꯫ ꯑꯩ ꯅꯨꯄꯤ ꯃꯄꯥꯡꯒꯩꯗ ꯊꯥꯗꯕꯤꯔꯨꯔꯦꯕꯀꯣ꯫ ꯃꯥꯏ ꯉꯁꯤ ꯃꯤꯇꯤꯡ ꯂꯩꯕꯅꯦꯕ 10:30ꯗ꯫ ꯑꯗꯨꯒ ꯑꯩꯁꯦ ꯑꯃꯨꯛ ꯀ꯭ꯋꯥꯀꯩꯊꯦꯜꯗ ꯆꯪꯉꯤ꯫ ꯑꯩꯒꯤ ꯃꯤꯟꯇ꯭ꯔꯗꯒꯤ ꯈꯣꯡꯎꯞ ꯑꯃ ꯂꯥꯛꯀꯗꯕꯅꯦ, ꯑꯗꯨ ꯗꯤꯂꯤꯚꯔ ꯇꯧꯈ꯭ꯔꯕꯅꯦꯕ꯫ ꯑꯩꯒꯤ ꯅꯍꯥꯟꯃꯨꯛ ꯆꯦꯟꯕ ꯐꯣꯔꯃꯦꯜ ꯔꯦꯗ ꯇꯦꯞꯀꯤ ꯁꯨꯁꯇꯣ, ꯑꯗꯨꯒ ꯆꯞ ꯃꯥꯟꯅꯕ, ꯑꯗꯨꯗ ꯕ꯭ꯂꯦꯛ ꯑꯃ ꯆꯦꯟꯈꯤꯕꯅꯦꯕ꯫ ꯁꯤꯅ ꯑꯥꯐꯇꯔ ꯗꯤꯁꯀꯥꯎꯟꯗ꯫ ꯕꯥ, ꯑꯣ, ꯁꯤꯁꯤꯔꯥ? ꯑꯩ ꯒꯥꯔꯤ ꯌꯥꯔꯕ ꯃꯥꯜꯂꯦ꯫ ꯒꯥꯔꯤ ꯂꯥꯛꯑꯝꯃꯤꯁꯦ꯫ ꯀꯃꯥꯏꯅ ꯇꯧꯔꯝꯃꯦ? ꯃꯥꯅ ꯀꯩꯅꯣ ꯑꯃ ꯍꯥꯏꯇꯥꯔꯦ꯫ ꯃꯥꯒꯤ ꯂꯥꯎꯠ ꯁ꯭ꯄꯤꯀꯔꯒꯤ ꯕꯦꯇꯔꯤ ꯊꯣꯛꯑꯕ, ꯕꯦꯇꯔꯤꯗ ꯁꯨꯃꯥꯏꯅ ꯗꯕꯜ ꯎꯞꯁꯜꯂꯦꯗꯅ꯫ ꯑꯩ ꯁ꯭ꯇꯥꯔꯠ ꯇꯧꯋꯦ, ꯇꯧꯋꯦ, ꯇꯧꯋꯦ꯫ ꯑꯗꯨ ꯃꯥ ꯑꯗꯨꯝ ꯈꯪꯉꯦ, ꯁꯤ ꯁ꯭ꯇꯥꯔꯠꯇ ꯌꯥꯗ꯭ꯔꯦ꯫ ꯑꯣꯀꯦ꯫ ꯑꯩ ꯁ꯭ꯇꯥꯔꯠꯇ ꯌꯥꯗ꯭ꯔꯦ, ꯃꯥ ꯊꯣꯛꯑꯒ ꯃꯈꯥꯗ ꯄꯥꯟꯕꯗꯣ? ꯑꯧ, ꯃꯈꯥ ꯄꯥꯟꯕ꯫ ꯃꯣꯏ ꯊꯣꯛꯑꯦ꯫ ꯊꯣꯛꯑꯒ ꯁꯨꯗ ꯆꯥꯎ ꯄꯣꯠꯅꯤ, ꯁꯨꯗ ꯆꯥꯎ, ꯁꯨꯗ ꯆꯥꯎ, ꯊꯕꯛ ꯁꯥꯡ꯫ ꯗꯦꯕꯦꯟꯗꯣ꯫ ꯑꯣ, ꯗꯦꯕꯦꯟ ꯕꯦꯇ꯭ꯔꯤ ꯁꯦꯝꯕꯗꯣ? ꯗꯦꯕꯦꯟ ꯕꯦꯇ꯭ꯔꯤ꯫ ꯑꯗ ꯇꯧꯔꯒ ꯁꯦꯝꯍꯜꯂꯦ꯫ ꯃꯣꯏ ꯍꯥꯡꯗꯣꯛꯑ ꯌꯦꯡꯉꯦ꯫ ꯁꯤꯗꯤ ꯗꯛ ꯁꯤꯟꯕ ꯌꯥꯔꯣꯏ꯫ ꯑꯁ꯫ ꯍꯥꯏꯔꯦ꯫ ꯗꯛ ꯌꯥꯎꯔꯤ꯫ ꯑꯣ, ꯁꯨꯃꯥꯏꯅ ꯏꯟꯁꯤꯟꯅꯕꯒꯤ꯫ ꯑꯩꯅ ꯆꯣꯡꯁꯤꯟꯈꯤꯅ꯫ ꯑꯗ ꯗꯛ ꯁꯤꯟꯕ ꯌꯥꯔꯣꯏ꯫ ꯀꯌꯥꯃꯨꯛ ꯄꯤꯔꯤꯕꯅꯣ? 15,000꯫ ꯑꯗꯨ ꯈꯔ ꯍꯦꯟꯅ ꯆꯪꯉꯅꯤ ꯍꯥꯏ꯫ ꯑꯗꯨ ꯑꯁꯦꯡꯕ ꯀꯝꯄꯅꯤꯒꯤꯗꯤ ꯍꯥꯞꯄꯤꯌꯨꯀꯣ꯫ ꯑꯁꯦꯡꯕ ꯗꯨꯄ꯭ꯂꯤꯀꯦꯠ꯫ ꯑꯣꯀꯦ꯫ ꯂꯨꯀꯥꯁꯀꯤꯅꯦꯕ꯫ ꯑꯣ, ꯑꯣꯀꯦ, ꯑꯗꯨꯗꯤ ꯌꯥꯔꯦꯕ ꯍꯧꯖꯤꯛ? ꯌꯥꯔꯦ꯫ ꯀꯩꯝ ꯇꯧꯗ꯭ꯔꯦ? ꯀꯩꯝ ꯇꯧꯗ꯭ꯔꯦ꯫ ꯑꯗꯨ ꯇꯧꯔꯛꯑꯦꯕ꯫ ꯁꯤ ꯂꯥꯛꯄꯅꯤ ꯑꯩ, ꯑꯗꯨꯅ ꯑꯩꯒꯤ ꯏꯗꯣ ꯅꯣꯏꯗ ꯌꯥꯎꯕꯅꯤꯅ ꯏꯁꯥꯒꯤꯁꯦ ꯂꯣꯏꯅꯃꯛ ꯀꯩꯅꯣ ꯇꯧꯕ꯭ꯔꯅ ꯈꯜꯂꯤꯅꯦ꯫ ꯁꯤꯁꯦ ꯑꯩꯈꯣꯏ ꯕꯥꯁꯨ ꯊꯥꯏꯅ ꯄꯤꯛꯏꯉꯩꯗꯀꯣ ꯁꯤꯅꯦꯃꯥ ꯀꯨꯝꯅꯤꯡꯕꯒꯤ ꯔꯥꯒ ꯂꯩꯔꯝꯃꯦ꯫ ꯂꯩ, ꯂꯩ, ꯂꯩ꯫ ꯍꯥꯏꯔꯝꯃꯤꯕ꯫ ꯑꯗꯨꯒꯤꯅꯤꯗ ꯑꯩ꯫ ꯄꯨꯄꯨꯒꯤ ꯗꯨꯀꯥꯟ ꯒꯥꯔꯤ ꯑꯆꯧꯕꯗꯣ ꯁꯣꯝꯗ ꯃꯨꯔꯇꯤꯗꯤ ꯂꯩꯌꯦꯕ꯫ ꯕꯤꯕꯥꯗ ꯏꯁꯩ ꯂꯥꯛꯀꯥꯟꯗ ꯃꯗꯨꯗ ꯑꯁ ꯑꯩꯅ ꯑꯦꯛꯇꯤꯡꯒ ꯇꯧꯔꯒ ꯌꯥꯝ ꯄꯥꯝꯃꯦꯕ꯫ ꯑꯗꯩ ꯑꯩ ꯅꯣꯏ ꯍꯧꯖꯤꯛ ꯈꯪ ꯐꯤꯜꯃꯤ ꯗꯨꯅꯤꯌꯥ ꯍꯥꯏꯅ ꯍꯤꯟꯗꯤꯒꯤ ꯐꯤꯜꯝꯒꯤ ꯃꯔꯝꯗ ꯏꯕ ꯂꯨꯄꯥ ꯀꯌꯥ ꯄꯤꯕ ꯃꯇꯝꯗꯨꯗ ꯑꯩ ꯌꯥꯝ ꯂꯩ ꯄꯥꯔꯝꯃꯦ꯫ ꯐꯤꯜꯃꯤ ꯗꯨꯅꯤꯌꯥꯁꯤꯗ ꯁꯤꯅꯦꯃꯥ ꯑꯃꯒꯤ ꯋꯥꯔꯤ ꯋꯥꯈꯣꯡ ꯈꯔꯁꯨ ꯑꯗꯨꯝ ꯎꯠꯂꯦꯕ꯫ ꯑꯗꯒꯤꯗꯤ ꯑꯩꯅ ꯁꯤꯅꯦꯃꯥ ꯌꯦꯡꯕ ꯊꯣꯔꯛꯑꯕ, ꯅꯣꯏ ꯍꯧꯖꯤꯛ ꯊꯣꯛꯇꯦ, ꯄꯤꯛꯆꯔ ꯄꯣꯁ ꯍꯥꯏꯅ꯫ ꯄꯤꯛꯆꯔ ꯄꯣꯁ꯫ ꯈꯪꯉꯦ, ꯊꯥꯏꯅ ꯑꯩꯈꯣꯏ ꯐꯨꯔꯥ ꯗꯂꯥꯟ ꯂꯩꯔꯤꯉꯩꯗꯅꯦ, ꯃꯗꯨꯒꯨꯝꯕ ꯂꯥꯏꯔꯤꯛ ꯃꯆꯥ ꯃꯆꯥ ꯂꯥꯏꯔꯤꯛ ꯃꯆꯥ ꯃꯆꯥ ꯌꯥꯝ, ꯄꯤꯛꯆꯔ ꯄꯣꯁ꯫ ꯌꯥꯝꯅ ꯊꯦꯡꯅꯔꯦꯕ ꯑꯩꯈꯣꯏꯁꯨ꯫ ꯄꯤꯛꯆꯔ ꯄꯣꯁ꯫ ꯃꯗꯨ ꯑꯩ ꯂꯩ ꯂꯩ ꯄꯥꯏ꯫ ꯁꯤꯅꯦꯃꯥ ꯌꯦꯡꯉꯨꯔꯦ ꯑꯩꯈꯣꯏꯗꯤ ꯊꯣꯛꯇꯦ꯫ ꯍꯧꯖꯤꯛ ꯄ꯭ꯔꯇꯥꯞꯇ ꯌꯦꯡꯉꯣ ꯊꯣꯔꯛꯄꯒꯀꯣ, ꯑꯗꯨꯗ ꯁꯤꯅꯦꯃꯥꯗꯨꯒꯤ ꯏꯁꯩ ꯃꯌꯦꯛꯁꯦ ꯑꯗꯨꯒꯤ ꯂꯥꯏꯔꯤꯛꯇꯣ, ꯌꯣꯜꯂꯦꯕ꯫ ꯑꯗꯨꯒꯤ ꯂꯥꯏꯔꯤꯛꯇꯣ, ꯂꯤꯔꯤꯛꯁꯀꯤ ꯂꯥꯏꯔꯤꯛꯇꯣ ꯑꯩ ꯊꯦꯡꯅꯍꯧꯋꯦꯕ꯫ ꯍꯤꯟꯗꯤꯗ ꯏꯕꯗꯣ꯫ ꯍꯤꯟꯗꯤꯗ ꯏꯕꯗꯣ꯫ ꯍꯥꯏꯗꯤ ꯀꯤꯁꯣꯔ ꯀꯨꯃꯥꯔꯒ ꯇꯧꯕ꯫ ꯇꯧꯋꯦ꯫ ꯑꯩ ꯌꯥꯝ ꯊꯦꯡꯅꯍꯧꯋꯦ ꯑꯗꯨꯒꯤ ꯂꯥꯏꯔꯤꯛꯇꯣ꯫ ꯑꯩ ꯂꯥꯏꯔꯤꯛ ꯁꯣꯛ ꯊꯥꯕꯒ ꯂꯩꯗꯅ ꯇꯧꯔ ꯌꯥꯝ ꯄꯥꯝꯖꯩꯕ꯫ ꯄꯥꯝꯅ ꯑꯩ ꯍꯧꯔꯛꯈꯤꯕꯅꯤ꯫ ꯑꯩ ꯑꯗꯨꯝ ꯅꯨꯡꯉꯥꯏꯇ꯭ꯔꯣ ꯑꯩꯈꯣꯏ ꯏꯃꯨꯡꯁꯦ? ꯏꯆꯥꯁꯤꯡꯁꯦ ꯉꯁꯤ ꯑꯩꯁꯨ ꯄꯥꯝꯃꯛꯈꯤꯕꯅꯤꯅ ꯍꯥꯏꯅ ꯑꯗꯨꯃꯥꯏꯅ ꯑꯁ ꯃꯨꯝꯕꯥꯏꯒꯤ ꯋꯥꯈꯜ, ꯍꯦꯔꯣ ꯑꯣꯏꯕꯒꯤ ꯋꯥꯈꯜ ꯈꯟꯈ꯭ꯔꯤ ꯄꯣꯠꯅꯤ꯫ ꯑꯗ ꯑꯩꯁꯨ ꯖꯕꯜꯄꯨꯔꯗ ꯂꯥꯏꯔꯤꯛ ꯇꯝꯃꯛꯄ ꯃꯄꯥꯟ ꯇꯝꯃꯛꯄꯗ ꯑꯩꯈꯣꯏꯒꯤ ꯏꯃꯥꯟꯅꯕ ꯍꯧꯖꯤꯛ ꯐꯥꯎ ꯔꯥꯖꯦꯁ ꯈꯅꯥ ꯍꯥꯏ꯫ ꯑꯗ ꯅꯥꯟꯖꯅ ꯇꯅꯥꯟ ꯇꯅꯥꯟ ꯑꯩꯈꯣꯏꯁꯨ ꯆꯝꯃ ꯆꯝꯃ ꯍꯧꯖꯤꯛ ꯐꯥꯎ ꯑꯗꯨꯝ ꯌꯥꯗꯦ ꯏꯃꯨꯡꯗꯁꯨ ꯇꯧꯔꯛꯄꯅꯦꯕ ꯑꯩꯁꯦ꯫ ꯑꯗꯨꯅꯤꯕ꯫ ꯍꯟꯗꯛꯇꯤ ꯑꯗꯨꯒꯤ ꯏꯗꯨꯅꯦꯅ ꯍꯥꯏꯔꯤꯕꯀꯣ, ꯑꯩꯈꯣꯏ ꯕꯥꯅ ꯍꯥꯏꯁꯤꯅ꯫ ꯑꯩꯅ ꯂꯥꯡꯉꯤꯗꯨꯅꯤꯅꯦ, ꯍꯥ? ꯃꯃꯥꯒꯤ ꯂꯩꯗꯤ ꯄꯥꯏꯔꯨꯅꯨꯀꯣ꯫ ꯏꯁꯤꯡꯒ ꯆꯥꯏꯔꯨꯅꯨꯀꯣ ꯀꯅꯥꯝꯇ꯫ ꯇꯥꯔꯕꯣ? ꯇꯥꯔꯕꯣ ꯅꯣꯏ ꯃꯔꯤ? ꯂꯩ ꯅꯨꯡꯗ ꯄꯥꯏꯔꯨꯅꯨ, ꯏꯁꯤꯡ ꯆꯥꯏꯔꯨꯅꯨꯀꯣ꯫ ꯄꯣꯔꯦ, ꯄꯣꯔꯦ꯫ ꯑꯗꯨ ꯀꯩꯅꯣ? ꯕꯕꯥꯏ ꯈꯨꯡꯎꯞꯅꯤꯗ꯫ ꯑꯩ ꯒꯥꯔꯤ ꯌꯥꯗ꯭ꯔꯦ꯫ ꯏꯆꯥꯅꯨꯄꯥꯒꯤ ꯄꯥꯔꯇꯤ ꯁꯥꯟꯅ ꯂꯩꯔꯝꯃꯦ ꯁꯤꯗ꯫ ꯁꯤ ꯂꯩꯔꯦꯁꯦ꯫ ꯆꯞ ꯃꯥꯟꯅꯩꯕꯀꯣ, ꯑꯩꯅ ꯕ꯭ꯔꯥꯎꯟ ꯑꯃ ꯆꯦꯟꯕꯗꯣ ꯆꯞ ꯃꯥꯟꯅꯩ ꯕ꯭ꯔꯥꯎꯟꯗꯨꯒ, ꯁꯤꯅ ꯕ꯭ꯂꯦꯛ ꯑꯣꯏꯕ ꯋꯥꯅꯤꯗ꯫ ꯁꯤꯒꯤ ꯄꯣꯠꯁꯤꯃ ꯇꯣꯡꯕ ꯅꯨꯡꯉꯥꯏꯌꯦꯕꯀꯣ꯫ ꯁꯤ ꯐꯝꯗꯦꯛꯅꯔ ꯂꯥꯛꯑꯅꯤ ꯁꯤꯗꯤ꯫ ꯁꯤꯅ ꯑꯥꯐꯇꯔ ꯗꯤꯁꯀꯥꯎꯟꯗ 1550꯫ ꯏꯁꯤꯡꯁꯦ ꯌꯥꯝꯗ꯭ꯔꯦꯕ ꯑꯩꯅ ꯍꯥꯞꯄꯤꯁꯦ꯫ ꯑꯗꯨꯅ ꯁꯤꯗ ꯏꯁꯤꯡ ꯈꯔꯒ ꯑꯃꯨꯛ ꯂꯣꯜꯂꯤ ꯑꯩ꯫ ꯅꯪ ꯃꯅꯤꯄꯨꯔꯤ ꯀꯃꯥꯏꯅ ꯇꯧꯅ ꯁꯤꯟꯗꯣꯏꯅꯣ? ꯃꯅꯤꯄꯨꯔꯤ, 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 ꯏꯕꯨꯡꯉꯣ, ꯃꯅꯤꯄꯨꯔꯤ꯫ ꯍꯣꯏ꯫ ꯃꯅꯤꯄꯨꯔꯤ ꯑꯗꯨꯝ ꯁꯤꯟꯗꯣꯛꯑꯣ ꯑꯗꯨꯒ꯫ ꯍꯣꯔꯦꯟ꯫ ꯍꯌꯦꯡ ꯑꯃꯨꯛ ꯀ꯭ꯋꯥꯀꯩꯊꯦꯜ ꯆꯠꯂꯅꯤꯗ ꯅꯪꯕꯣ꯫ ꯅꯪ ꯃꯦꯠꯁꯀꯤꯁꯨ, ꯍꯣꯔꯦꯟ ꯃꯦꯠꯁꯀ ꯃꯅꯤꯄꯨꯔꯤ꯫ ꯃꯦꯠꯁꯀꯤꯁꯨ ꯄꯤꯔꯦ, ꯉꯔꯥꯡꯒꯤ ꯍꯤꯟꯗꯤꯒꯤꯁꯨ ꯄꯤꯔꯦ꯫ ꯄꯄꯥ, ꯍꯥ? ꯄꯨꯒ꯭ꯔꯥꯝ ꯈꯔ ꯆꯥꯅꯕ꯫ ꯌꯥꯔꯦ, ꯑꯦꯄꯜ ꯑꯃ ꯆꯥꯕ ꯅꯠꯇ꯭ꯔꯣ? ꯅꯪ ꯀꯩꯅꯣꯅ, ꯏꯕꯨꯡꯉꯣ, ꯅꯪ ꯁꯤ ꯑꯦꯄꯜꯁꯤ ꯑꯃꯨꯛ ꯆꯥꯕ ꯌꯥꯈꯤꯅꯤꯅꯦ꯫ ꯗꯁꯕꯤꯟ ꯊꯥꯗꯕ꯫ ꯅꯠꯇꯦꯗ, ꯗꯁꯕꯤꯟꯗ ꯊꯥꯗꯈ꯭ꯔꯦ, ꯅꯪ ꯑꯗꯨꯝ ꯃꯥꯡꯍꯜꯂꯦꯅꯦ꯫ ꯂꯥꯛꯑꯣ, ꯂꯥꯏ ꯈꯨꯔꯨꯝꯃꯁꯤ ꯂꯥꯛꯑꯣ꯫ ꯂꯝꯇꯥ ꯊꯥꯡꯖꯒꯤ ꯂꯥꯏ ꯈꯣꯏꯔꯝꯒꯗꯕꯀꯣ, ꯑꯗꯨꯒꯤꯅꯦꯕ ꯍꯥꯏꯔꯤꯁꯦ꯫ ꯑꯗꯣ ꯑꯩꯈꯣꯏ ꯅꯥꯎꯒ ꯑꯗꯒꯤ ꯀꯥ ꯁꯨꯔꯦꯁꯀ ꯀꯩꯅꯣꯒꯤ ꯆꯠ ꯂꯩꯔꯝꯃꯦ, ꯉꯁꯥꯏ ꯆꯠꯀꯅꯦꯅ ꯍꯥꯏꯕꯅꯦꯕ, ꯃ꯭ꯌꯨꯖꯤꯛ ꯀꯝꯄꯣꯖꯔ ꯃꯅꯥꯛꯇ꯫ ꯃ꯭ꯌꯨꯖꯤꯛ ꯀꯝꯄꯣꯖꯔꯗꯤ ꯑꯔꯨꯟ ꯄꯤꯌꯥꯅꯣꯅꯦꯕ꯫ ꯄꯤꯌꯥꯅꯣ? ꯏꯁꯩꯗꯣ ꯃꯥꯁꯇꯔ ꯇꯥꯅꯕ, ꯃꯥꯁꯇꯔ ꯃꯤꯟꯁ ꯍꯥꯏꯗꯤ ꯐꯨꯜ ꯑꯦꯟ ꯐꯥꯏꯅꯦꯜ ꯑꯣꯏꯅ ꯉꯁꯥꯏꯒꯤ ꯑꯦꯛꯁꯇ꯭ꯔꯥ ꯃ꯭ꯌꯨꯖꯤꯛ ꯅꯨꯡ ꯈꯔ ꯍꯥꯞꯀꯗꯕ, ꯁꯦꯝꯒꯗꯕ ꯈꯔ ꯂꯩ, ꯋꯥꯠꯂꯤꯕꯅꯦꯕꯀꯣ, ꯑꯩꯅ ꯉꯁꯥꯏ ꯑꯌꯨꯛ ꯍꯥꯏꯕꯗꯣ꯫ ꯑꯗꯨ ꯐꯨꯜ ꯑꯦꯟ ꯐꯥꯏꯅꯦꯜ ꯑꯣꯏꯔꯒꯗꯤ ꯁꯣꯝꯗ ꯄꯣꯠꯇꯣ ꯊꯥꯗꯔꯒ ꯑꯦꯗꯤꯇꯤꯡꯗ ꯍꯥꯞꯆꯤꯜꯂꯒ ꯊꯨꯅ ꯂꯣꯏꯁꯤꯟꯕ ꯌꯥꯔꯦꯗꯅ꯫ ꯌꯥꯅꯤ, ꯁꯦ ꯌꯦꯡꯊꯣꯛꯀꯦꯁꯦ꯫ ꯏꯕꯨꯡꯉꯣ ꯇꯧ꯫ ꯊꯣꯏꯕꯤ, ꯊꯣꯏꯕꯤ, ꯁꯤ ꯀꯩꯗꯩꯅꯣ ꯕꯨꯕꯣꯛꯀꯤꯁꯦ? ꯁꯤ ꯂꯥꯛꯑꯣ꯫ ꯑꯣ, ꯕꯨꯕꯣꯛꯀꯤꯁꯦ ꯀꯩꯗꯩꯅꯣꯕ? ꯀꯩꯅꯣꯁꯦ ꯂꯩꯇ꯭ꯔꯦ꯫ ꯄꯥꯝꯕꯤꯗꯣ ꯑꯥ ꯊꯝꯃꯦ꯫ ꯇꯧꯔꯣ꯫ ꯁꯤꯗ ꯏꯆꯥꯅꯨꯄꯥ ꯃꯅꯤꯄꯨꯔꯤꯒꯤ ꯅꯣꯠꯁ ꯃꯌꯥꯝ ꯄꯤꯔꯛꯏ꯫ ꯑꯩꯈꯣꯏꯅ ꯑꯃꯨꯛ ꯀꯥꯞꯊꯣꯛꯑꯒ ꯑꯃꯨꯛ ꯁꯤꯜꯂꯤꯅꯦꯕ꯫ ꯐꯣꯟꯗꯗꯤ ꯎꯗ꯭ꯔꯕꯅꯤꯅꯕ ꯀꯌꯥ꯫ ꯑꯁ, ꯉꯁꯤꯒꯤ ꯍꯤꯟꯖꯥꯡꯁꯤꯗꯤ ꯌꯥꯝ ꯍꯥꯎꯗꯣꯔꯤ ꯏꯕꯨꯡꯉꯣ꯫ ꯀꯩ ꯍꯤꯟꯖꯥꯡꯅꯣ? ꯌꯦꯟ ꯂꯩꯔꯣ ꯑꯗꯨꯗꯤ꯫ ꯍꯌꯦꯡ ꯑꯥꯗ ꯀ꯭ꯋꯥꯀꯩꯊꯦꯜꯗ ꯆꯥꯛ ꯆꯥꯕ ꯆꯠꯇꯣꯏꯁꯤꯗꯤ꯫ ꯑꯗꯨꯁꯨ ꯌꯦꯟ ꯂꯩꯔꯣ꯫ ꯗꯥꯏꯒ ꯍꯜꯂꯤ꯫ ꯌꯦꯟ ꯆꯥꯗꯕ ꯀꯨꯏꯔꯦ꯫ ꯑꯗꯨꯅꯤ ꯉꯁꯤꯒꯤ ꯕ꯭ꯂꯣꯒꯁꯦ ꯃꯇꯥꯡꯁꯤꯗ ꯂꯣꯏꯁꯤꯟꯖꯔꯒꯦ꯫ ꯑꯩꯒꯤ ꯕ꯭ꯂꯣꯒꯁꯦ ꯄꯥꯝꯕꯤꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚ꯭ꯌꯨꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯨꯀꯣ꯫ ꯅꯨꯡꯁꯤ ꯆꯥꯟꯅ ꯐꯖꯅ ꯂꯩꯕꯤꯌꯣ꯫ So please be safe and be healthy. Bye bye. Good night. Choo. Bye bye. ꯏꯔꯣꯏꯁꯤ ꯏꯆꯥꯅꯨꯄꯥ꯫